ꯂꯝꯗꯝ ꯑꯁꯤꯗ ꯂꯩꯔꯤꯕ ꯁ꯭ꯀꯨꯜꯁꯤꯡꯗ ꯆꯠꯇꯨꯅ ꯁ꯭ꯀꯨꯜꯁꯤꯡꯒꯤ ꯐꯤꯕꯝ ꯌꯦꯡꯁꯤꯟꯕꯗ ꯄꯥꯡꯒꯜ ꯁ꯭ꯇꯨꯗꯦꯟꯠꯁ ꯑꯣꯔꯒꯅꯥꯏꯖꯦꯁꯟꯅ ꯁꯣꯔꯥ ꯍꯥꯏ ꯁ꯭ꯀꯨꯜ ꯁꯣꯔꯥꯗ ꯂꯩꯕ ꯑꯗꯨꯒꯨꯝꯕ ꯀꯛꯆꯤꯡ ꯗꯤꯁꯇ꯭ꯔꯤꯛꯀꯤ ꯃꯅꯨꯡ ꯆꯟꯕ ꯁ꯭ꯀꯨꯜ ꯑꯁꯤꯗ ꯑꯗꯨꯛꯀꯤ ꯃꯇꯤꯛ ꯐꯤꯕꯝ ꯁꯣꯛꯅ ꯍꯥꯏꯕꯗꯤ ꯃꯑꯣꯡ ꯃꯔꯤꯟ ꯇꯥꯗꯕ ꯑꯦꯗꯃꯤꯅꯤꯁꯇ꯭ꯔꯦꯁꯟ ꯑꯃ ꯇꯧꯔꯒ ꯂꯩꯔꯝꯕꯗ ꯑꯉꯛꯄ ꯐꯥꯎꯏ꯫ ꯍꯦꯟꯅ ꯉꯛꯂꯤꯕꯅ ꯁ꯭ꯀꯨꯜ ꯑꯁꯤ ꯁ꯭ꯀꯨꯜ ꯐꯒꯠꯍꯟꯁꯤ ꯃꯤꯁꯟꯗ ꯌꯥꯎꯕ ꯑꯗꯨꯒꯨꯝꯕ ꯁ꯭ꯀꯨꯜ ꯑꯃꯅꯤ꯫ ꯁ꯭ꯀꯨꯜ ꯐꯒꯠꯍꯟꯁꯤ ꯃꯤꯁꯟ ꯑꯁꯤ ꯀꯔꯝꯕ ꯃꯈꯜꯒꯤ ꯁ꯭ꯀꯨꯜꯗ ꯀꯔꯝꯕ ꯗꯦꯕꯂꯞꯇ ꯇꯧꯔꯤꯕꯁꯤ ꯍꯥꯏꯕꯗꯤ ꯂꯩꯔꯤꯕ ꯑꯁꯤꯒꯨꯝꯕ ꯁ꯭ꯀꯨꯜ ꯐꯒꯠꯍꯟꯁꯤ ꯃꯤꯁꯟ ꯑꯁꯤꯗ ꯂꯩꯔꯤꯕ ꯐꯤꯕꯝ ꯑꯁꯤ ꯉꯁꯤꯕꯨ ꯁꯔꯀꯥꯔꯁꯤꯅ ꯌꯦꯡꯁꯤꯟꯅ ꯂꯩꯔꯝꯕꯁꯤ ꯑꯉꯛꯄ ꯐꯥꯎꯏ꯫ ꯉꯁꯤ ꯁ꯭ꯀꯨꯜ ꯑꯁꯤꯗ ꯁꯔꯀꯥꯔꯒꯤ ꯑꯗꯨꯒꯨꯝꯕ ꯃꯤꯗ ꯗꯦ ꯃꯤꯜꯒꯤ ꯁ꯭ꯀꯤꯝ ꯑꯁꯤ ꯁꯨꯞꯅꯇꯪꯒꯤ ꯆꯍꯤ ꯑꯃꯗ 3 times ꯍꯦꯟꯅ ꯄꯤꯖꯗꯅ ꯂꯩꯔꯝꯃꯤ꯫ ꯂꯣꯏꯅꯅ ꯁꯔꯀꯥꯔꯅ ꯁ꯭ꯀꯨꯜ ꯑꯁꯤꯗ ꯉꯁꯤꯒꯤ ꯀꯝꯄ꯭ꯌꯨꯇꯔ 10 ꯁ꯭ꯀꯨꯜ ꯑꯁꯤꯗ ꯄꯤꯔꯛꯈꯤꯕ ꯃꯇꯝꯗ ꯁꯨꯝꯅꯒꯤ ꯀꯝꯄ꯭ꯌꯨꯇꯔ ꯑꯃꯐꯥꯎ ꯂꯩꯇꯅ ꯄ꯭ꯔꯤꯟꯁꯤꯄꯥꯜ ꯍꯦꯗ ꯃꯥꯁꯇꯔ ꯑꯁꯤꯅ ꯃꯍꯥꯛꯀꯤ ꯌꯨꯝꯗ ꯊꯝꯖꯤꯜꯂꯝꯃꯤ꯫ ꯂꯣꯏꯅꯅ ꯁ꯭ꯀꯨꯜ ꯑꯁꯤꯗ ꯃꯦꯟꯇꯦꯅꯦꯟꯁꯀꯤꯗꯃꯛꯇ ꯁꯔꯀꯥꯔꯅ ꯊꯥꯊꯔꯛꯈꯤꯕ ꯁꯦꯟꯊꯪ ꯑꯃꯐꯥꯎ ꯁꯤꯖꯤꯟꯅꯐꯝ ꯈꯪꯗꯅ ꯉꯁꯤ ꯍꯦꯗ ꯃꯥꯁꯇꯔ ꯑꯣꯏꯔꯤꯕ M.D. ꯑꯖꯥꯗ ꯈꯥꯟꯒꯤ ꯃꯆꯤꯟꯗꯒꯤ ꯄꯥꯎꯈꯨꯝ ꯑꯃꯠꯇ ꯐꯪꯗꯅ ꯂꯩꯔꯤ꯫ ꯑꯁꯤꯒꯨꯝꯂꯕ ꯐꯤꯕꯝ ꯑꯁꯤ ꯁ꯭ꯀꯨꯜ ꯐꯒꯠꯍꯟꯁꯤ ꯃꯤꯁꯟꯗ ꯌꯥꯎꯔꯕ ꯁ꯭ꯀꯨꯜ ꯑꯃꯗ ꯑꯁꯤꯒꯨꯝꯕ ꯐꯤꯕꯝꯗ ꯂꯩꯔꯝꯕꯁꯤ ꯌꯥꯝꯅ ꯂꯥꯏꯕꯛ ꯊꯤꯕ ꯄꯣꯠꯁꯛ ꯑꯃꯅꯤ ꯍꯥꯏꯅ PSOꯅ ꯂꯧꯖꯩ꯫ ꯂꯣꯏꯅꯅ ꯉꯁꯤ ꯄꯥꯜꯂꯤꯕ ꯂꯩꯉꯥꯛ ꯑꯁꯤꯗ PSOꯅ ꯊꯦꯡꯈꯥꯡ ꯀꯌꯥꯗ ꯁ꯭ꯀꯨꯜꯁꯤꯡꯒꯤ ꯏꯟꯐ꯭ꯔꯥꯁ꯭ꯇ꯭ꯔꯛꯆꯔꯒꯤ ꯑꯋꯥꯠꯄ, ꯑꯣꯖꯥꯒꯤ ꯑꯋꯥꯠꯄ, ꯂꯣꯏꯅꯅ ꯃꯔꯝ ꯆꯥꯗꯅ ꯑꯣꯖꯥ ꯑꯣꯏꯕꯒꯤ ꯏꯊꯤꯛꯁ ꯌꯥꯎꯗꯕ ꯀꯌꯥ ꯈꯨꯠ ꯊꯤꯟꯗꯨꯅ ꯇꯥꯛꯈ꯭ꯔꯦ꯫ ꯑꯗꯨꯕꯨ ꯉꯁꯤꯐꯥꯎꯗ ꯄꯥꯜꯂꯤꯕ ꯂꯩꯉꯥꯛ ꯑꯁꯤꯅ ꯑꯦꯛꯁꯟ ꯑꯃꯠꯇ ꯂꯧꯈꯠꯄꯒꯤ ꯃꯃꯤ ꯇꯥꯗ꯭ꯔꯤ꯫ ꯁꯔꯀꯥꯔꯅ ꯑꯁꯨꯃꯥꯏꯅ ꯇꯥꯁꯤꯟꯅꯗꯅ ꯂꯩꯕꯁꯤꯅ ꯃꯔꯝ ꯑꯣꯏꯔꯀꯥꯟꯗ ꯍꯦꯟꯅ ꯉꯛꯆꯥꯎ ꯊꯦꯛꯑꯒ ꯉꯁꯤꯗꯤ ꯂꯝꯗꯝ ꯑꯁꯤꯗ ꯑꯣꯖꯥ ꯑꯣꯏꯔꯒ ꯁꯔꯀꯥꯔꯒꯤ ꯇꯣꯂꯣꯞꯇꯤ ꯆꯥꯕ, ꯑꯗꯨꯗꯨꯒ ꯃꯥꯒꯤ ꯑꯣꯖꯥ ꯑꯣꯏꯕꯒꯤ ꯏꯊꯤꯛꯁꯅ ꯃꯆꯦꯠ ꯑꯃꯠꯇ ꯌꯥꯎꯗꯅ ꯂꯩꯕ ꯑꯗꯨꯒꯨꯝꯕ ꯑꯣꯖꯥ ꯀꯌꯥ ꯂꯝꯗꯝ ꯑꯁꯤꯗ ꯊꯣꯛꯂꯛꯏ꯫ ꯃꯁꯤ ꯁꯔꯀꯥꯔ ꯑꯁꯤꯅ ꯇꯥꯁꯤꯟꯅꯗꯅ ꯑꯦꯛꯁꯟ ꯂꯧꯕ ꯋꯥꯠꯄꯒꯤ ꯑꯗꯨꯒꯨꯝꯕ ꯑꯆꯧꯕ ꯃꯃꯤ ꯇꯥꯕꯒꯤꯅꯤ ꯍꯥꯏꯕꯁꯤ PSOꯅ ꯊꯝꯖꯒꯦ꯫ School fagatan hꯧꯔꯕ ꯃꯇꯨꯡꯗ first percentage ubire position holder ꯃꯌꯥꯝ ꯑꯃ ꯌꯥꯎꯔꯦ꯫ Position holder ꯍꯥꯟꯅ ꯁ꯭ꯀꯨꯜꯁꯤꯡꯗ ꯒꯣꯔꯃꯦꯟ ꯁ꯭ꯀꯨꯜꯗ position holder ꯌꯥꯝꯅ ꯂꯩꯔꯝꯗꯦꯀꯣ ꯁꯤ ꯃꯌꯥꯝ everyone knows. But now ꯑꯩꯈꯣꯏꯒꯤ ꯁꯤꯒꯤ ꯁ꯭ꯀꯤꯝꯁꯦ ꯂꯥꯛꯄꯗꯒꯤ ꯁ꯭ꯀꯨꯜ ꯐꯒꯠꯍꯟꯁꯤ ꯑꯃꯗꯤ ꯃꯁꯤꯒꯤ ꯅ꯭ꯌꯨ ꯋꯥꯔꯁꯦ ꯂꯥꯛꯄꯗꯒꯤ ꯃꯃꯥ ꯃꯄꯥꯁꯨ ꯍꯣꯠꯅꯅꯤꯡꯉꯦ, ꯁꯥꯇ꯭ꯔꯁꯤꯡꯁꯨ ꯍꯣꯠꯅꯅꯤꯡꯉꯦ, ꯀꯝꯄꯤꯇꯤꯁꯟ ꯑꯃ ꯂꯥꯛꯈ꯭ꯔꯦ꯫ ꯑꯣꯖꯥ ꯑꯣꯏꯕꯒꯤ ꯏꯊꯤꯛꯁ ꯃꯆꯦꯠ ꯑꯃꯠꯇ ꯌꯥꯎꯗ꯭ꯔꯕ, ꯂꯣꯏꯅꯅ ꯁꯥꯇ꯭ꯔꯁꯤꯡꯒꯤ ꯍꯛ ꯃꯠꯂꯕ ꯑꯁꯤꯒꯨꯝꯕ ꯑꯣꯖꯥ ꯑꯃ ꯍꯦꯗ ꯃꯥꯁꯇꯔ ꯑꯣꯏꯅ ꯉꯁꯤꯕꯨ ꯊꯝꯂꯝꯕꯁꯤ ꯂꯥꯏꯕꯛ ꯊꯤꯕꯅꯤ꯫ ꯑꯁꯤꯒꯨꯝꯕ ꯑꯣꯖꯥ ꯑꯁꯦ ꯈꯨꯗꯛꯇ ꯃꯍꯥꯛ ꯑꯁꯤ ꯁꯁꯄꯦꯟ ꯈꯛ ꯅꯠꯇꯅ ꯇꯔꯃꯤꯅꯦꯠ ꯇꯧꯔꯀꯥꯟꯗ ꯃꯇꯨꯡꯗ ꯑꯃꯨꯛ ꯍꯟꯅ ꯂꯝꯗꯝ ꯑꯁꯤꯗ ꯃꯍꯥꯛ ꯑꯁꯤ ꯑꯣꯖꯥ ꯑꯣꯏꯕꯒꯤ ꯑꯌꯥꯕ ꯄꯤꯔꯣꯏꯗꯕꯅꯤ ꯍꯥꯏꯕꯁꯤ PSOꯅ ꯊꯝꯖꯒꯦ꯫ ꯃꯇꯝ ꯑꯗꯨꯗ ꯂꯝꯗꯝ ꯑꯁꯤꯗ ꯑꯁꯤꯒꯨꯝꯕ ꯃꯍꯥꯛꯀꯨꯝꯕ ꯃꯤꯑꯣꯏ ꯀꯌꯥ ꯊꯣꯛꯂꯛꯀꯗꯕꯗꯣ ꯃꯗꯨꯒꯨꯝꯕ ꯊꯣꯛꯂꯛꯄ ꯉꯝꯃꯣꯏ꯫ ꯅꯠꯇ꯭ꯔꯒꯗꯤ ꯀꯔꯤꯒꯨꯝꯕ ꯃꯁꯤꯗ ꯑꯦꯛꯁꯟ ꯂꯧꯗꯕ ꯇꯥꯔꯒꯗꯤ ꯂꯝꯗꯝ ꯑꯁꯤꯗ ꯃꯍꯥꯛꯀꯨꯝꯕ ꯏꯊꯤꯛꯁ ꯌꯥꯎꯗꯕ ꯑꯗꯨꯒꯨꯝꯕ ꯑꯣꯖꯥ ꯑꯣꯏꯕꯒꯤ ꯒꯨꯟ ꯃꯆꯦꯠ ꯑꯃ ꯆꯦꯟꯗꯕ ꯃꯤꯑꯣꯏ ꯀꯌꯥ ꯂꯝꯗꯝ ꯑꯁꯤꯗ ꯃꯁꯤꯡ ꯊꯤꯉꯝꯗꯅ ꯊꯣꯛꯂꯛꯈꯤꯅꯤ ꯍꯥꯏꯕꯁꯦ PSOꯅ ꯊꯝꯖꯒꯦ꯫